ꯍꯧꯖꯤꯛ ꯂꯩꯔꯤꯕ ꯃꯐꯝꯁꯤ ꯕꯦꯟ ꯅꯦꯁꯅꯦꯜ ꯄꯥꯔꯛ ꯃꯅꯨꯡ ꯆꯟꯅ ꯂꯩꯕ ꯃꯐꯝꯅꯤ꯫ ꯁꯤꯒꯤ ꯃꯐꯝꯁꯤꯗꯅꯤ ꯀꯣꯏ ꯃꯤꯜ ꯒꯌꯥꯅ ꯍꯤꯟꯗꯤ ꯐꯤꯂꯝ ꯅꯝꯈꯤꯕ ꯌꯥꯝꯅ ꯄꯣꯄꯨꯂꯔ ꯑꯣꯏꯈꯤꯕ ꯏꯁꯩꯗꯒ ꯌꯥꯎꯕ ꯃꯐꯝꯗꯨꯅꯤ ꯃꯁꯤ꯫ ꯍꯧꯖꯤꯛ ꯑꯩꯈꯣꯏꯅ ꯂꯥꯛꯏꯁꯤ ꯁꯤꯗ ꯅꯠꯇꯦ, ꯁꯤꯗꯒꯤ ꯄꯨꯡ 4ꯃꯨꯛ ꯋꯥꯠꯂꯤ꯫ ꯁꯤ ꯀꯥꯜꯒꯦꯔꯤꯗꯒꯤ 1 ꯑꯋꯥꯔ 20 ꯃꯤꯅꯤꯠ ꯑꯗꯨꯃꯥꯏꯅ ꯆꯪꯉꯤ꯫ ꯑꯗꯨꯒ ꯁꯤꯒꯤ ꯃꯈꯥꯁꯤꯗ ꯑꯩꯈꯣꯏꯒꯤ ꯕ꯭ꯔꯦꯛ ꯂꯧꯕ ꯍꯥꯏꯇꯥꯔꯦ꯫ ꯁꯥꯡꯅ ꯊꯧꯔꯛꯀꯗꯧꯕꯅꯤꯅ, ꯄꯨꯡ 4-5 ꯊꯧꯔꯛꯀꯗꯕ ꯂꯝꯕꯤꯅꯤꯅ ꯁꯤꯗ ꯕ꯭ꯔꯦꯛ ꯉꯥꯏꯍꯥꯛ ꯃꯤꯅꯤꯠ 5 ꯂꯧꯔꯒ ꯑꯃꯨꯛ ꯊꯧꯊꯈꯤꯗꯧꯅꯤ꯫ ꯁꯤꯗ ꯃꯤ ꯃꯌꯥꯝ ꯄꯤꯛꯅꯤꯛ ꯂꯥꯛꯄ ꯍꯧꯔꯦ꯫ ꯑꯌꯨꯛ ꯉꯟꯇꯥ ꯑꯩꯈꯣꯏ ꯍꯧꯖꯤꯛ ꯑꯌꯨꯛꯀꯤ ꯄꯨꯡ 8:30 ꯇꯥꯔꯦ꯫ ꯁꯤꯗꯤ ꯐꯖꯩꯌꯦ꯫ ꯐꯖꯕꯅꯦ꯫ ꯑꯗꯨ ꯕꯣ ꯂꯦꯛ, ꯕꯣ ꯂꯦꯛꯁꯤ ꯖꯥꯁꯄꯔ ꯆꯠꯄꯒꯤ ꯂꯝꯕꯤꯗ ꯂꯩꯕ ꯂꯦꯛ ꯑꯃꯅꯤ꯫ ꯃꯁꯤ ꯌꯥꯝꯅ ꯇꯨꯔꯤꯁ ꯂꯥꯛꯄ ꯃꯐꯝ ꯑꯃꯅꯤ꯫ ꯑꯗꯨꯒ ꯍꯣꯂꯤꯋꯨꯗ, ꯕꯣꯂꯤꯋꯨꯗ ꯂꯣꯏ ꯁꯨꯔꯦ ꯁꯤꯗ꯫ ꯂꯥꯛꯑꯒ ꯐꯤꯂꯝ ꯅꯝꯐꯝ ꯑꯣꯏꯔꯤꯕ ꯃꯐꯝ ꯐꯖꯈ꯭ꯔꯕ ꯌꯦꯡꯕꯗ ꯄꯨꯛꯅꯤꯡ ꯍꯨꯅꯤꯡꯉꯥꯏ ꯑꯣꯏꯔꯕ ꯃꯐꯝ ꯑꯃꯅꯤ꯫ ꯃꯐꯝꯁꯤ ꯀꯂꯝꯕꯤꯌꯥ ꯑꯥꯏꯁ ꯐꯤꯜ ꯍꯥꯏꯔꯒ ꯈꯪꯅꯩ꯫ ꯃꯁꯤ ꯑꯥꯗꯒꯤ ꯑꯥꯏꯁ ꯐꯤꯜꯁꯤꯗ ꯆꯠꯇꯣꯏꯅꯤ꯫ ꯍꯧꯖꯤꯛ ꯑꯩꯈꯣꯏꯅ ꯀꯥꯈꯠꯂꯛꯏꯕ ꯍꯥꯏꯛꯁꯤ ꯀꯩꯅꯣꯅꯤ, ꯀꯂꯝꯕꯤꯌꯥ ꯑꯥꯏꯁ ꯐꯤꯜꯅꯤ꯫ ꯁꯤꯗ ꯍꯥꯏꯛ ꯑꯣꯏꯅ ꯀꯥꯈꯠꯂꯛꯄꯅꯤ꯫ ꯃꯣꯏꯒꯤ ꯀꯩꯅꯣꯗꯣ ꯁꯣꯜ ꯑꯥꯎꯠ ꯑꯣꯏꯔꯝꯗꯅ ꯑꯩꯈꯣꯏꯒꯤ ꯇꯣꯉꯥꯟꯕ ꯃꯣꯏꯒꯤ ꯕꯁ ꯑꯃ ꯂꯩ꯫ ꯋꯥꯀꯤ ꯇꯣꯀꯤꯗ ꯉꯥꯡꯁꯤ꯫ ꯑꯗꯨꯒꯤ Over and out. Copy that. ꯃꯐꯝ ꯑꯃꯗ ꯒ꯭ꯂꯦꯁꯤꯌꯔ ꯃꯔꯤ ꯂꯩ꯫ ꯁꯤ ꯄ꯭ꯔꯤꯊꯤꯕꯤꯗ ꯑꯅꯤ ꯈꯛꯇꯅꯦ ꯂꯩꯔꯤꯁꯦ, ꯔꯁꯤꯌꯥꯗ ꯑꯃ, ꯀꯦꯅꯥꯗꯥꯗ ꯑꯃ꯫ ꯃꯁꯤ ꯌꯦꯡꯕ ꯂꯥꯛꯄ millions of people every year ꯂꯥꯛꯑꯦ ꯃꯁꯤ ꯌꯦꯡꯕꯩꯗꯃꯛꯇ꯫ ꯁꯝꯃꯔꯗ ꯂꯥꯛꯄꯁꯤꯅ ꯈ꯭ꯋꯥꯏꯗꯒꯤ ꯕꯦꯁ ꯇꯥꯏꯝ ꯇꯨ ꯁꯤ ꯍꯥꯏꯇꯥꯔꯦ꯫ ꯑꯇꯩ ꯋꯤꯟꯇꯔꯗꯗꯤ ꯑꯦꯚꯥꯂꯦꯟꯁ ꯇꯧꯔꯒꯗꯤ ꯔꯣꯗ ꯀ꯭ꯂꯣꯖ ꯇꯧꯋꯦ꯫ ꯑꯗꯨꯅ ꯋꯤꯟꯇꯔꯗ ꯂꯥꯛꯑꯒꯗꯤ ꯃꯁꯤ ꯎꯕꯒꯤ ꯆꯥꯟꯁꯦꯁ ꯌꯥꯝ ꯅꯦꯝꯃꯤ꯫ ꯀꯩꯒꯤꯅꯣ ꯍꯥꯏꯕꯗ ꯑꯦꯚꯥꯂꯦꯟꯁ ꯂꯥꯛꯑꯗꯤ ꯂꯝꯕꯤꯗꯨꯗ ꯎꯟ ꯃꯌꯥꯝ ꯄꯩꯁꯜꯂ ꯂꯩꯈꯤꯗꯅ ꯑꯗꯩ ꯒꯥꯔꯤ ꯊꯧꯕ ꯌꯥꯍꯟꯗꯦ꯫ ꯑꯗꯨꯗꯨꯅ ꯑꯁꯤꯒꯤ ꯁꯝꯃꯔꯗ ꯂꯥꯛꯑꯕ ꯖꯨꯟ, ꯖꯨꯂꯥꯏ, ꯑꯥꯒꯁ, ꯁꯦꯞꯇꯦꯝꯕꯔ ꯁꯤꯐꯥꯎꯒꯤ ꯃꯅꯨꯡꯗ ꯂꯥꯛꯑꯒ ꯃꯁꯤꯒꯤ ꯃꯐꯝ ꯑꯁꯦ ꯃꯌꯥꯝ ꯄ꯭ꯔꯤꯊꯤꯕꯤꯒꯤ ꯃꯐꯝ ꯀꯥꯆꯤꯟ ꯀꯌꯥꯗꯒꯤ ꯂꯥꯛꯇꯨꯅ ꯃꯤꯑꯣꯏ ꯂꯤꯁꯤꯡ ꯂꯤꯁꯤꯡ ꯂꯥꯈ ꯀꯌꯥ ꯆꯍꯤ ꯈꯨꯗꯤꯡꯒꯤ ꯌꯦꯡꯅꯔꯤ꯫ ꯑꯩꯈꯣꯏꯗꯤ ꯑꯥꯗ ꯆꯦꯜꯂꯤꯕ ꯕꯁꯁꯦ ꯁꯣꯜ ꯑꯥꯎꯠ ꯇꯧꯈꯤꯗꯅ ꯑꯁꯤꯗ ꯇꯣꯡꯉꯒ ꯆꯠꯀꯗꯧꯕꯅꯤ, ꯑꯗꯣ ꯈꯣꯡ ꯑꯣꯏꯅ ꯀꯥꯈꯠꯂꯛꯑꯦ ꯑꯩꯈꯣꯏꯗꯤ꯫ ꯑꯗꯨꯃꯥꯏꯅ ꯇꯧꯔꯦ꯫ ꯐꯖꯕꯅꯤ ꯌꯥꯝꯅ ꯃꯐꯝꯁꯤꯒꯤ ꯄꯨꯛꯅꯤꯡ ꯍꯨꯅꯤꯡꯉꯥꯏ ꯑꯣꯏꯕ ꯅꯨꯡꯁꯤꯠꯇꯤ ꯌꯥꯝ ꯀꯟꯕ ꯃꯐꯝꯅꯤ ꯁꯤ꯫ ꯇꯨꯔꯦꯟꯒꯤ ꯍꯧꯔꯛꯐꯝꯅꯤ, ꯑꯊꯥꯕꯥꯁꯀꯥ ꯔꯤꯚꯔꯒꯤ ꯍꯧꯔꯛꯐꯝꯅꯤ ꯃꯁꯤꯒꯤ꯫ ꯁꯤꯗ ꯁꯣꯝꯗ ꯂꯩꯕ, ꯃꯥꯡꯗ ꯂꯩꯁꯦ ꯑꯊꯥꯕꯥꯁꯀꯥ ꯃꯥꯎꯟꯇꯦꯟꯅꯤ ꯃꯥꯡꯗ ꯂꯩ꯫ ꯁꯤꯗ ꯃꯥꯡꯗ ꯎꯔꯤꯕꯁꯤ ꯒ꯭ꯂꯥꯁꯅꯤ꯫ ꯒ꯭ꯂꯥꯁꯁꯤꯒꯤ ꯍꯦꯛ ꯃꯈꯥꯗ ꯌꯦꯡꯕ ꯃꯇꯝꯗ ꯏꯁꯥꯁꯦ, ꯊꯋꯥꯏꯁꯦ ꯊꯛ ꯂꯥꯎꯊꯣꯛꯈꯤꯕ ꯑꯗꯨꯃꯥꯏꯅ ꯇꯧꯕꯗꯣ, ꯑꯗꯨꯒꯤ ꯐꯤꯜꯗꯣ ꯂꯧꯒꯦ ꯍꯥꯏꯗꯅ ꯉꯁꯤ ꯈꯔ ꯌꯥꯝꯅ ꯆꯠꯁꯤ, ꯊꯋꯥꯏꯁꯦ ꯈꯔ ꯀꯟꯅꯕ ꯍꯥꯏꯅ ꯃꯤ ꯇꯔꯨꯛ ꯍꯧꯅꯔꯒ ꯑꯩꯈꯣꯏ ꯂꯥꯛꯆꯔꯤ꯫ ꯈꯔ ꯇꯥꯔꯁꯨ ꯑꯩꯈꯣꯏ ꯃꯁꯦꯟ ꯈꯨꯠ ꯁꯝꯅꯔ ꯌꯥꯟꯕ ꯌꯥꯅꯕ ꯍꯥꯏꯅ꯫ ꯃꯣꯏ ꯌꯥꯝꯅ ꯀꯟꯅ ꯁꯥꯕ ꯀꯩꯅꯣꯅꯦ, ꯒ꯭ꯂꯥꯁꯁꯦ꯫ ꯒꯟ ꯄ꯭ꯔꯨꯐ ꯍꯥꯏꯇꯥꯔꯦ, ꯅꯣꯡꯃꯩ ꯀꯥꯞꯄꯕꯨ ꯀꯥꯏꯗꯕ꯫ ꯈꯣꯡꯌꯥꯁꯦ ꯃꯔꯦꯡ ꯃꯔꯦꯡ ꯆꯠꯂꯦꯍꯦ! ꯁꯤ ꯃꯈꯥꯗꯒꯤ ꯑꯝꯇ ꯌꯦꯡꯕꯤꯁꯦ꯫ ꯃꯈꯥꯗꯒꯤ, ꯋꯥ! ꯋꯥ! Holy cow! ꯁꯤꯗꯤ ꯄꯦꯜꯂꯦꯍꯦ, ꯁꯤꯗꯤ ꯄꯦꯜꯂꯦꯍꯦ꯫ ꯁꯤꯒꯤ ꯒ꯭ꯂꯥꯁꯇ ꯎꯔꯤꯕ ꯀꯩꯅꯣꯁꯦ ꯑꯝꯇ ꯌꯦꯡꯕꯤꯌꯨ ꯃꯌꯥꯝ꯫ ꯅꯣꯏꯗꯤ ꯀꯤꯕ꯭ꯔꯥ? ꯑꯩ ꯐꯈ꯭ꯔꯦ꯫ ꯁꯣꯝꯗ ꯂꯥꯛꯑꯣ꯫ ꯁꯟꯒ꯭ꯂꯥꯁ ꯎꯞꯄ ꯑꯗꯨꯝ ꯂꯥꯛꯑꯣ꯫ ꯀꯩꯅꯣ? ꯃꯈꯥꯁꯦ ꯐꯖꯈ꯭ꯔꯦꯗ꯫ ꯁꯤꯗꯤ ꯑꯩ ꯆꯣꯡꯊꯈ꯭ꯔꯒꯦ ꯄꯦꯔꯥꯁꯨꯠ ꯑꯃ ꯇꯧꯔꯒ꯫ ꯍꯥꯏꯌꯦ, ꯍꯥꯏꯌꯦ, ꯍꯥꯏꯌꯦ꯫ ꯁꯤꯒ ꯅꯣꯏ ꯈꯣꯡꯌꯥ ꯃꯔꯦꯡ ꯃꯔꯦꯡ ꯆꯠꯇ꯭ꯔꯣ? Hi, Bungalow Inn. Sorry, no vacancy, but we have booked. ꯑꯩꯈꯣꯏꯗꯤ ꯕꯨꯛ ꯇꯧꯈ꯭ꯔꯦ꯫ Thanks to me. ꯒꯦꯠꯇꯗꯤꯅ ꯐꯃꯨꯡ ꯁꯦꯝꯃꯤ ꯃꯌꯥꯝ꯫ ꯍꯩꯕꯣꯡ, ꯑꯩꯈꯣꯏ ꯍꯧꯖꯤꯛ ꯖꯥꯁꯄꯔꯒꯤ ꯇ꯭ꯔꯤꯞꯇ ꯃꯥꯅ ꯃꯅꯥ ꯂꯧꯔꯦ꯫ ꯃꯌꯥꯝꯗꯨ ꯇꯨꯝꯅꯔꯤ꯫ ꯑꯩꯍꯥꯛꯀꯤ ꯐꯖꯔꯕ ꯁꯟꯔꯥꯏꯖ꯫ ꯁꯤꯗ ꯕꯪꯒꯂꯣꯁꯦ ꯖꯥꯁꯄꯔꯒꯤ ꯁꯟꯔꯥꯏꯖꯅꯦ, ꯃꯌꯥꯝ ꯌꯦꯡꯕꯤꯌꯨ꯫ ꯑꯩ ꯍꯧꯖꯤꯛ ꯑꯌꯨꯛꯀꯤ ꯃꯣꯔꯅꯤꯡ ꯔꯟꯗ ꯌꯥꯝ ꯐꯖꯕ ꯁꯤꯅꯔꯤ ꯑꯃ ꯎꯕ ꯐꯪꯉꯦ꯫ ꯆꯤꯡ ꯃꯊꯛꯇ ꯅꯨꯡꯁꯥ ꯁꯥꯕꯒꯤ ꯃꯅꯤꯄꯨꯔ ꯅꯤꯡꯁꯤꯡꯉꯛꯏ ꯚ꯭ꯌꯨꯁꯦ ꯎꯕꯗ꯫ ꯌꯦꯠꯂꯣꯝꯗ ꯂꯩꯁꯤ ꯖꯥꯁꯄꯔ ꯇꯥꯎꯟꯅꯤ꯫ ꯔꯥꯏꯠꯇ ꯂꯩꯁꯤꯅ ꯑꯩꯈꯣꯏꯒꯤ ꯔꯥꯏꯠ ꯁꯥꯏꯠꯇ ꯂꯩꯁꯤ ꯗꯥꯎꯟ ꯇꯥꯎꯟ, ꯔꯦꯁꯇꯨꯔꯦꯟ, ꯁ꯭ꯇꯣꯔ ꯀꯣ, ꯑꯗꯨꯝꯕ ꯃꯌꯥꯝꯗꯨꯅꯤ ꯁꯤꯗ ꯂꯩꯁꯦ꯫ On your left. Good morning. ꯁꯣꯝꯗ ꯇ꯭ꯔꯦꯟ ꯑꯃ ꯂꯩꯔꯦ꯫ ꯍꯧꯖꯤꯛ ꯅꯣꯡ ꯈꯔ ꯂꯥꯛꯀꯗꯧꯔꯤ꯫ ꯁꯤꯅ ꯄꯦꯁꯦꯟꯖꯔ ꯇ꯭ꯔꯦꯟꯅꯤ꯫ ꯁꯣꯝꯗ ꯑꯣꯏꯗꯣꯏꯁꯤꯅ ꯋꯥꯁꯔꯨꯝꯅꯤ꯫ ꯍꯧꯖꯤꯛ ꯁꯖꯤ ꯑꯃ ꯂꯩꯔꯦ꯫ ꯃꯌꯥꯝ ꯌꯦꯡꯕꯤꯌꯨ꯫ Pausing workout. ꯐꯖꯗ꯭ꯔꯥ ꯌꯦꯡꯉꯣ, ꯁꯖꯤꯁꯦ ꯑꯩꯉꯣꯟꯗ ꯌꯦꯡꯉꯁꯦ ꯌꯦꯡꯉꯣ꯫ ꯁꯖꯤꯁꯦ ꯂꯩꯖꯍꯧꯔꯁꯅꯨ꯫ ꯑꯩ ꯀꯟꯇꯤꯅ꯭ꯌꯨ ꯔꯟ ꯇꯧꯖꯔꯒꯦ꯫ ꯃꯨꯁ ꯈꯔ ꯂꯩꯔꯦ꯫ ꯑꯩꯈꯣꯏ ꯍꯧꯖꯤꯛ ꯂꯩꯔꯤꯁꯦ ꯖꯥꯁꯄꯔ ꯅꯦꯁꯅꯦꯜ ꯄꯥꯔꯛ ꯂꯥꯛꯑꯦ꯫ ꯃꯣꯏꯅ ꯇꯨꯔꯤꯁ ꯑꯦꯇ꯭ꯔꯦꯛꯁꯟ ꯑꯣꯟꯊꯣꯛꯈ꯭ꯔꯦꯕ ꯃꯌꯥꯝꯅ꯫ ꯋꯥꯔ ꯃꯃꯥꯡꯒꯤꯅꯤ꯫ ꯑꯗꯣ ꯚ꯭ꯌꯨꯁꯤꯁꯨ ꯌꯥꯝ ꯐꯖꯩ, ꯌꯦꯡꯕꯤꯌꯨ ꯃꯌꯥꯝ꯫ ꯁꯤꯗ ꯂꯩ ꯆꯤꯡ꯫ ꯒꯣꯟꯗꯣꯂꯥꯅꯤ꯫ ꯒꯣꯟꯗꯣꯂꯥ ꯆꯤꯡ꯫ ꯑꯩꯈꯣꯏ ꯍꯣꯔꯦꯟ ꯁꯤꯗ ꯆꯠꯀꯦ꯫ ꯑꯥꯐꯇꯔꯅꯨꯟ ꯑꯗꯥꯏꯗ ꯆꯠꯀꯅꯤ꯫ ꯑꯗꯨꯒ ꯑꯍꯥꯟꯕꯗ ꯑꯩꯈꯣꯏ ꯍꯧꯖꯤꯛ ꯆꯠꯇꯣꯏꯁꯤ ꯃꯂꯥꯌꯟ ꯂꯦꯛꯇ꯫ ꯃꯂꯥꯌꯟ ꯂꯦꯛꯇ ꯍꯤ ꯍꯣꯜꯂꯨꯈꯤꯗꯣꯏꯅꯤ꯫ ꯁꯤ ꯑꯩꯈꯣꯏꯒꯤ ꯀꯦꯕꯤꯟꯁꯤ ꯂꯩꯔꯦ꯫ ꯀꯦꯕꯤꯟ ꯑꯃꯨꯛ ꯌꯦꯡꯉꯨꯁꯤ ꯂꯥꯛꯑꯣ꯫ ꯌꯥꯝ ꯅꯥꯟꯅ ꯊꯝꯈ꯭ꯔꯦ꯫ ꯁꯤꯅ ꯑꯩꯈꯣꯏꯒꯤ ꯕꯨꯠ ꯔꯨꯝ꯫ ꯁꯤꯡꯛ, ꯋꯥꯁꯔꯨꯝ꯫ Bathtub here. ꯁꯤ ꯌꯦꯡꯉꯨ ꯑꯦꯇ꯭ꯔꯦꯛꯁꯟꯁꯦ꯫ ꯁꯤꯒꯤ ꯋꯤꯟꯗꯣꯁꯦ 1940ꯗꯒꯤ꯫ ꯁꯤꯅ kitchen and sitting and lounge. ꯃꯌꯥꯝ ꯕ꯭ꯔꯦꯛꯐꯥꯁ ꯆꯥꯔꯤ꯫ ꯏꯆꯦ ꯇꯥꯃꯣ ꯍꯥꯏ꯫ ꯍꯥꯏ꯫ ꯍꯥꯏ, ꯍꯥꯏ꯫ ꯄꯨꯡꯍꯥꯏ ꯍꯥꯏ ꯀꯩ꯫ ꯍꯥꯏ, ꯍꯥꯏ꯫ ꯑꯩꯈꯣꯏ ꯕ꯭ꯔꯦꯛꯐꯥꯁꯁꯤꯗ ꯌꯥꯎꯔꯤꯕ ꯗꯥꯏꯠꯁꯦ ꯌꯦꯡꯉꯣ꯫ ꯋꯥꯏꯖꯔꯅꯤ꯫ ꯃꯣꯏ ꯑꯅꯤꯅ ꯂꯣꯏ ꯊꯛꯇꯣꯛꯈ꯭ꯔꯦ, ꯃꯣꯏ ꯑꯍꯨꯝꯅ꯫ ꯑꯗꯨꯅ ꯃꯅꯨꯡꯗ ꯑꯝꯇ ꯌꯥꯎꯗ꯭ꯔꯦ꯫ ꯁꯤꯅ ꯃꯥꯁꯇꯔ ꯕꯦꯗ꯫ ꯌꯥꯝ ꯅꯥꯜꯂꯦ ꯌꯦꯡꯉꯣ, ꯕꯦꯌꯔꯒꯤ ꯄꯤꯛꯆꯔꯒ ꯊꯝꯃꯤ ꯃꯣꯏꯅ꯫ ꯁꯤꯅ ꯃꯥꯁꯇꯔ ꯕꯦꯗꯅꯤ꯫ ꯇꯥꯏꯒꯔ ꯑꯍꯩꯕ ꯑꯃ ꯐꯝꯈ꯭ꯔꯦ꯫ Star of the tour. Hello. How are you guys? ꯃꯦꯟ, ꯀꯔꯤ, ꯃꯦꯟ ꯀꯦꯔꯦꯛꯇꯔ꯫ ꯃꯦꯟ ꯀꯦꯔꯦꯛꯇꯔ꯫ ꯊꯥꯡꯒꯠꯂꯣ, ꯊꯥꯡꯒꯠꯇ꯭ꯔꯦ꯫ ꯃꯦꯟ ꯀꯦꯔꯦꯛꯇꯔ꯫ ꯁꯨꯃꯥꯏꯅ ꯊꯥꯡꯒꯠꯇ꯭ꯔꯦ꯫ Yes, sir. ꯁꯤꯅ ꯅꯍꯥ ꯑꯅꯤꯒꯤ ꯀꯦꯞ ꯔꯨꯝ꯫ ꯁꯤꯗꯗꯤ ꯕꯦꯌꯔ ꯃꯆꯥ ꯃꯆꯥ ꯂꯩ꯫ ꯑꯃꯨꯛ ꯆꯠꯂꯁꯤ ꯃꯄꯥꯟꯗ꯫ ꯃꯄꯥꯟ ꯚ꯭ꯌꯨ ꯑꯃꯨꯛ ꯌꯦꯡꯉꯁꯤ꯫ Let's go. ꯆꯠꯄ ꯌꯥꯔꯦ꯫ ꯑꯗꯨꯒ ꯀꯣ, ꯁꯤꯗꯒ ꯐꯝꯃꯒ ꯆꯥꯒ ꯊꯛꯄ꯫ Very, very Instagram. ꯀꯥꯡ ꯃꯌꯥꯝꯁꯤ ꯆꯤꯛꯂꯛꯄꯁꯤꯗꯀꯣ꯫ ꯃꯅꯨꯡ ꯈꯣꯡꯒ꯭ꯔꯥꯎ ꯑꯁꯥꯡꯕ ꯁꯦꯠꯇ꯭ꯔꯒꯗꯤ꯫ ꯆꯦꯟꯕꯗꯤ ꯌꯥꯗꯦ꯫ ꯑꯗꯣ ꯅꯪ ꯊꯛꯈꯤꯕ ꯏꯁꯤꯡꯗꯨꯁꯨ ꯑꯗꯨꯝ ꯀꯥꯡ ꯃꯌꯥꯝꯅ ꯆꯤꯡꯊꯣꯛꯄꯗ ꯑꯃꯨꯛ ꯆꯪꯉꯒ ꯂꯧꯕ ꯌꯥꯏ꯫ ꯀꯗꯥꯏꯒꯤ ꯖꯣꯛꯄꯨ ꯑꯝꯇ ꯂꯩꯔꯣ? ꯃꯅꯨꯡ ꯖꯣꯛꯁꯤ ꯌꯥꯈꯤꯔꯣꯏ ꯍꯧꯖꯤꯛ꯫ ꯋꯥꯔꯝ ꯑꯞ ꯑꯣꯏꯗ꯭ꯔꯤ꯫ ꯋꯥꯔꯝ ꯑꯞ ꯀꯦꯃꯦꯔꯥ ꯑꯃ ꯄꯥꯏꯒꯦ꯫ ꯀꯟꯇ꯭ꯔꯤ ꯑꯣꯐ ꯋꯥꯏꯜ ꯐ꯭ꯂꯥꯋꯔ ꯍꯥꯏꯕ꯭ꯔꯥ? ꯋꯥꯏꯜ ꯔꯣꯁ ꯍꯥꯏꯔꯒ ꯈꯪꯅꯩ ꯑꯜꯕꯔꯇꯥꯁꯦ꯫ ꯑꯜꯕꯔꯇꯥꯁꯦ ꯋꯥꯏꯜ ꯔꯣꯁ ꯍꯥꯏꯔꯒ ꯈꯪꯅꯩ꯫ Some people get allergy from this flower. So be careful. Very, ꯀꯩ ꯍꯥꯏꯇꯥꯔꯦ? ꯑꯗꯩꯗꯤ ꯁꯤꯅ ꯋꯥꯀꯤꯡ ꯇ꯭ꯔꯦꯜ꯫ ꯁꯤ ꯋꯥꯀꯤꯡ ꯇ꯭ꯔꯦꯜꯁꯦ ꯁꯁꯄꯦꯟꯁꯅꯦꯕ ꯂꯥꯛꯇꯣꯏꯁꯦ꯫ ꯑꯩꯈꯣꯏ ꯚꯩꯌꯥꯁꯦ ꯑꯦꯛꯁꯇ꯭ꯔꯤꯝ ꯈꯔ ꯑꯣꯏꯕꯅꯦ꯫ ꯅꯣꯏ ꯅꯍꯥꯅꯤ, ꯃꯁꯤ ꯅꯨꯄꯤꯁꯦ ꯀꯣꯏꯒꯦ ꯍꯥꯏ꯫ ꯅꯪ ꯅꯨꯄꯤ ꯌꯦꯡ ꯆꯠꯂꯤ ꯅꯠꯇ꯭ꯔꯥ? ꯆꯠꯂꯣ ꯍꯣꯏ, ꯁꯤꯗꯤ ꯍꯅꯨꯕꯤꯅꯤ ꯚꯩꯌꯥ꯫ ꯋꯥꯔꯤ ꯌꯥꯝ ꯂꯨꯕ ꯋꯥꯔꯤꯅꯤ ꯑꯩꯈꯣꯏ꯫ ꯑꯔꯨꯕ ꯋꯥꯔꯤꯅꯤꯗ꯫ ꯚꯩꯌꯥꯅ ꯄꯣꯏꯝ ꯑꯃ ꯏꯒꯦ ꯇꯧꯕ꯫ ꯑꯩꯈꯣꯏ ꯅꯥꯀꯟꯗ ꯐꯝꯃꯤꯕ ꯅꯍꯥ ꯅꯨꯄꯥ ꯃꯆꯥꯁꯤ ꯅꯧꯅ ꯏꯟꯈꯠꯂꯛꯂꯤꯕ ꯑꯩꯈꯣꯏ ꯃꯅꯤꯄꯨꯔꯒꯤ ꯑꯦꯊꯂꯦꯇꯤꯛꯇ ꯑꯩꯈꯣꯏ ꯆꯤꯟꯗꯗꯤ ꯌꯥꯝ ꯆꯦꯟꯕ, ꯐꯤꯖꯤꯀꯦꯜꯂꯤꯗꯤ ꯆꯦꯟꯗꯕ, ꯑꯗꯨꯒꯤ ꯌꯥꯝ ꯏꯟꯈꯠꯂꯛꯂꯤꯕ ꯅꯨꯄꯥ ꯃꯆꯥꯅꯤ꯫ ꯑꯗꯨꯅ ꯃꯁꯛ ꯈꯪꯍꯧꯔꯣ, ꯍꯌꯦꯡ ꯂꯝꯕꯤꯗ ꯊꯦꯡꯅꯕꯗ ꯍꯥꯏ ꯍꯜꯂꯣ ꯍꯥꯏꯅꯕ ꯃꯌꯥꯝ꯫ ꯍꯥꯏ ꯍꯜꯂꯣ꯫ ꯍꯥꯏ ꯍꯜꯂꯣ꯫ ꯒꯣꯟꯗꯣꯂꯥꯒꯤ ꯔꯥꯏꯗꯁꯦ ꯄꯨꯡ 3ꯒ ꯃꯤꯅꯤꯠ 40ꯗ ꯑꯣꯏꯔꯦ꯫ ꯑꯗꯨꯅ ꯑꯩꯈꯣꯏ ꯍꯧꯖꯤꯛ we are more than 1.5 hour ꯂꯩꯔꯦ꯫ ꯑꯗꯨꯗꯨꯅ ꯍꯧꯖꯤꯛ ꯊꯩꯕꯣꯡꯁꯦ ꯈꯥꯏꯔꯒ ꯑꯩꯈꯣꯏ ꯃꯌꯥꯝ ꯆꯥꯊꯣꯛꯑꯒꯦ꯫ ꯇꯣꯡꯗꯣꯏꯁꯦ ꯍꯧꯖꯤꯛ ꯃꯊꯛꯇ ꯍꯧꯖꯤꯛ ꯋꯥꯠꯂꯤ, ꯄꯨꯡ 3ꯒ ꯃꯤꯅꯤꯠ 40ꯗ ꯇꯣꯡꯒꯗꯧꯅꯤ꯫ ꯑꯁꯤ ꯃꯔꯨꯁꯦ ꯊꯝꯖꯜꯂꯣ꯫ ꯑꯁꯤꯁꯦ ꯊꯥꯏꯅ ꯌꯥꯝ ꯆꯥꯔꯛꯑꯦ꯫ ꯑꯗꯨꯗꯤ ꯃꯍꯤ ꯌꯥꯜꯂꯦ꯫ ꯆꯀꯧ ꯆꯀꯧ ꯂꯥꯎꯋꯦ꯫ ꯑꯩꯅ ꯍꯥꯎꯅꯤ ꯈꯪꯗꯅ ꯇꯧꯔꯛꯏꯅꯦ ꯅꯍꯥꯟ꯫ TNTꯗ ꯌꯥꯎꯔꯝꯗꯅ꯫ ꯉꯁꯤ ꯈꯥꯏꯔꯝꯕ ꯐꯩ, ꯅꯍꯥꯟ ꯈꯥꯏꯔꯝꯃꯗꯤ ꯕꯦꯔꯥ ꯀꯥꯅꯤ꯫ ꯁꯤ ꯅꯁꯥ ꯆꯥꯖꯔꯣ꯫ So we're starting today's trip at 1,200 meters, and we're climbing to 22. It has a elevation of 1,000 meters. Founded in 1907, originally going to be named Pfitziu. It has a population of 5,000 people. That can multiply by up to seven. Jasper is also a part of the UNESCO World Heritage Site. So it's Alberta's longest river, stretching Alberta's 1,300 kilometers, but it'll continue to flow 6,000 kilometers downstream until it reaches the Arctic Ocean. And that we're one of two places on the planet where we feed Besides Antarctica, that is, where we feed three different oceans from one place. The Columbia Ice Fields, we won't be seeing that today. ꯈꯣꯡꯅ 1 ꯀꯤꯂꯣꯃꯤꯇꯔ, 1.4 ꯀꯤꯂꯣꯃꯤꯇꯔ ꯋꯥꯛꯅꯦ꯫ ꯃꯈꯥꯒꯤ ꯚ꯭ꯌꯨꯁꯦ ꯌꯦꯡꯕꯤꯌꯨ꯫ ꯑꯩꯈꯣꯏ ꯆꯠꯇꯣꯏꯁꯦ ꯋꯤꯁꯂꯔ ꯃꯥꯎꯟꯇꯦꯟꯅꯤ, ꯖꯥꯁꯄꯔꯗ ꯂꯩꯕ꯫ I am very close to the summit. Oh, beaver! There is a beaver here. ꯁꯤ ꯆꯥꯎꯋꯤ ꯇꯨ꯫ ꯇꯥꯏꯌꯦ꯫ I reached the summit. I think these guys are beginner. So go heading back or stay there. 60. Where are you? I'm on my way. Stay there. 5 more minutes. Okay. ꯍꯧꯖꯤꯛ ꯑꯩꯈꯣꯏ ꯖꯥꯁꯄꯔꯗꯒꯤ ꯀꯜꯒꯦꯔꯤꯗ ꯍꯜꯂꯛꯄꯗ ꯁꯑꯣꯝ ꯑꯃ ꯊꯦꯡꯅꯔꯦ꯫ ꯁꯑꯣꯝꯁꯦ ꯍꯧꯖꯤꯛ ꯑꯆꯧꯕ ꯑꯗꯨꯝ ꯐꯖꯔꯦ ꯃꯁꯛꯁꯦ꯫ ꯃꯃꯥꯏ ꯑꯣꯟꯊꯣꯔꯛꯑꯦ꯫ ꯃꯣꯏꯁꯤꯗꯤ ꯌꯥꯝ ꯅꯣꯏꯖꯥꯠꯅꯤꯅꯦ, ꯃꯉꯛꯀꯁꯦ ꯊꯥ ꯊꯥ ꯂꯥꯎꯔꯅꯤ꯫ ꯏꯃꯥꯏ ꯄꯦꯝꯃ꯫ ꯌꯥꯝ ꯐꯖꯔꯦ ꯇꯧꯔꯤꯁꯦ꯫ ꯃꯃꯥꯏꯗꯣ ꯀꯥꯞꯄꯣ, ꯃꯃꯥꯏꯗꯣ ꯀꯥꯞꯄꯣ, ꯃꯃꯥꯏꯗꯣ ꯀꯥꯞꯄꯣ꯫ ꯑꯗꯨꯅꯤꯗꯅ, ꯅꯃꯥꯏ ꯑꯣꯟꯁꯤꯜꯂꯛꯑꯣꯕ ꯐꯣꯇꯣ ꯀꯥꯞꯄꯗꯤ꯫ ꯃꯔꯝ ꯑꯣꯏꯌꯣ꯫ ꯌꯥꯔꯦ꯫ ꯆꯥꯎꯋꯦ꯫ ꯊꯤꯡꯖꯤꯜꯂꯣ, ꯊꯤꯡꯖꯤꯜꯂꯣ, ꯌꯥꯝ ꯌꯥꯔꯦ꯫ ꯆꯪꯁꯤꯜꯂꯛꯄꯗꯤ ꯀꯤ꯫ ꯊꯤꯡꯖꯤꯜꯂꯣ, ꯌꯥꯔꯦ꯫ ꯀꯩꯝ ꯇꯧꯔꯣꯏ꯫ ꯃꯨꯊꯠꯂꯣ꯫ ꯀꯩꯅꯣ ꯅꯪ ꯃꯤꯡꯁꯦꯜ ꯆꯤꯡꯁꯤꯟꯒꯅꯨ ꯊꯥ꯫ ꯀꯤ ꯇꯧꯅꯤ꯫ ꯊꯥꯗꯧ, ꯊꯥꯗꯧ꯫